ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯃꯌꯥꯝꯒꯤ ꯉꯥꯏꯍꯥꯛ ꯄꯣꯊꯥꯅꯕ ꯐꯨꯡꯒꯥ ꯋꯥꯔꯤ ꯃꯆꯥ ꯑꯅꯤꯗꯪ ꯃꯊꯪ ꯃꯊꯪ ꯈꯨꯗꯣꯜ ꯇꯝꯖꯔꯤ꯫ ꯑꯍꯥꯟꯕꯒꯤ ꯐꯨꯡꯒꯥ ꯋꯥꯔꯤ ꯑꯁꯤꯒꯤ ꯃꯃꯤꯡꯅ ꯀ꯭ꯋꯥꯛ ꯑꯅꯤꯒꯤ ꯋꯥꯔꯤ ꯍꯥꯏꯔꯤꯕ ꯐꯨꯡꯒꯥ ꯋꯥꯔꯤꯁꯤꯅꯤ꯫ ꯃꯁꯤ ꯍꯥꯟꯅ ꯇꯥꯃꯤꯟꯅꯔꯁꯤ꯫ ꯎꯔꯤꯄꯣꯛꯇ ꯀ꯭ꯋꯥꯛ ꯑꯉꯧꯕ ꯑꯃ ꯂꯩꯔꯝꯃꯤ꯫ ꯃꯍꯥꯛ ꯑꯁꯦ ꯃꯆꯥ ꯌꯥꯝꯅ ꯄꯣꯛꯇꯨꯅ ꯅꯣꯡꯃ ꯅꯣꯡꯃꯒꯤ ꯑꯁꯨꯝ ꯑꯁꯨꯝ ꯅꯪꯕ ꯍꯦꯟꯒꯠꯂꯛꯂꯦ꯫ ꯅꯣꯡꯃꯗꯤ ꯀ꯭ꯋꯥꯛ ꯑꯉꯧꯕꯁꯤꯅ ꯋꯥꯈꯜ ꯑꯁꯨꯝ ꯇꯧꯏ꯫ ꯃꯃꯩꯊꯪꯗ ꯃꯍꯥꯛꯅ ꯈꯜꯂꯛꯏ, "ꯀꯥꯟꯅꯗꯦ, ꯃꯐꯝ ꯑꯁꯤꯗ ꯑꯁꯨꯝ ꯂꯩꯗꯨꯅ ꯑꯩ ꯍꯤꯡꯕ ꯍꯥꯏꯕꯗꯣ ꯌꯥꯝꯅ ꯋꯥꯔꯅꯤ꯫ ꯑꯗꯨꯅꯗꯤ ꯃꯈꯥꯔꯣꯝꯗ ꯆꯠꯂꯒ ꯂꯝꯖꯥꯎꯗ ꯂꯧ ꯅꯤꯟꯗꯨꯅ ꯂꯩꯔꯨꯔꯒꯦ꯫ ꯑꯗꯨ ꯑꯣꯏꯔꯕꯗꯤ ꯑꯩ ꯆꯥꯕ ꯊꯛꯄ ꯌꯥꯝꯅ ꯃꯔꯥꯡ ꯀꯥꯏꯅ ꯐꯪꯕ ꯉꯝꯒꯅꯤ꯫" ꯃꯁꯤ ꯈꯜꯂꯗꯨꯅ ꯃꯈꯥ ꯃꯥꯏꯀꯩꯗ ꯑꯁꯨꯝ ꯄꯥꯏꯊꯔꯛꯇꯨꯅ ꯒꯧꯔꯁꯤꯡ ꯈꯣꯡꯅꯥꯡꯗ ꯉꯥꯏꯍꯥꯛ ꯄꯣꯊꯥꯗꯨꯅ ꯇꯣꯡꯗꯨꯅ ꯂꯩꯔꯦ꯫ ꯃꯇꯝ ꯑꯁꯤꯃꯛꯇꯗ ꯃꯈꯥ ꯀꯨꯝꯕꯤꯔꯣꯝꯗꯒꯤ ꯀ꯭ꯋꯥꯛ ꯑꯃꯨꯕ ꯑꯃꯁꯨ ꯄꯩꯁꯥ ꯌꯥꯝꯅ ꯄꯥꯏꯔꯗꯨꯅ, "ꯑꯩ ꯏꯅꯥꯛ ꯈꯨꯟꯕꯅꯤ, ꯑꯗꯨꯅ ꯏꯝꯐꯥꯜꯗ ꯌꯨꯝ ꯁꯥꯗꯨꯅ ꯅꯨꯡꯉꯥꯏꯅ ꯂꯩꯔꯨꯔꯒꯦ" ꯍꯥꯏꯗꯨꯅ ꯑꯋꯥꯡ ꯄꯥꯡꯅ ꯁꯨꯝ ꯄꯥꯏꯈꯠꯂꯛꯄꯗ ꯋꯥꯔꯗꯨꯅ ꯒꯧꯔꯁꯤꯡ ꯈꯣꯡꯅꯥꯡꯈꯣꯡꯗ ꯉꯥꯏꯍꯥꯛꯇꯪ ꯇꯣꯡꯗꯨꯅ ꯄꯣꯊꯥꯒꯦ ꯇꯧꯕꯗ ꯀ꯭ꯋꯥꯛ ꯑꯉꯧꯕ ꯑꯗꯨꯒ ꯊꯦꯡꯅꯔꯦ꯫ ꯃꯈꯣꯏ ꯑꯅꯤ ꯋꯥꯔꯤ ꯋꯥꯇꯥꯏ ꯁꯥꯃꯤꯟꯅꯗꯨꯅ ꯍꯪꯕꯗ, ꯎꯔꯤꯄꯣꯛꯀꯤ ꯀ꯭ꯋꯥꯛ ꯑꯉꯧꯕꯗꯨꯅ ꯏꯝꯐꯥꯜꯗ ꯂꯩꯕꯗ ꯆꯥꯕ ꯊꯛꯄ ꯐꯪꯗ꯭ꯔꯦ, ꯌꯥꯝꯅ ꯋꯥꯔꯦ ꯍꯥꯏꯗꯨꯅ ꯃꯈꯥꯔꯣꯝꯗ ꯂꯝꯖꯥꯎꯗ ꯂꯧ ꯅꯤꯟꯗꯨꯅ ꯂꯩꯔꯨꯔꯒꯦ ꯍꯥꯏꯗꯨꯅ ꯂꯥꯛꯂꯤꯕꯅꯤ ꯍꯥꯏꯔꯦ꯫ ꯑꯗꯨꯒ ꯀ꯭ꯋꯥꯛ ꯑꯃꯨꯕꯗꯨꯁꯨ ꯀꯨꯝꯕꯤꯗ ꯄꯩꯁꯥ ꯅꯨꯡꯁꯥ ꯌꯥꯝꯅ ꯄꯥꯏꯔꯦ, ꯏꯅꯥꯛ ꯈꯨꯜꯂꯦ ꯍꯥꯏꯗꯨꯅ ꯏꯝꯐꯥꯜꯗ ꯌꯨꯝ ꯁꯥꯗꯨꯅ ꯂꯩꯔꯨꯔꯒꯦ ꯍꯥꯏꯗꯨꯅ ꯂꯥꯛꯄꯅꯤ ꯍꯥꯏꯕ ꯇꯥꯔꯕꯗ ꯀ꯭ꯋꯥꯛ ꯑꯉꯧꯕꯗꯨꯅ ꯍꯥꯏꯔꯛꯏ, "ꯏꯇꯥꯎ, ꯀꯥꯟꯅꯗꯦ, ꯏꯝꯐꯥꯜꯗ ꯂꯩꯒꯗꯕꯒꯤ ꯁꯔꯨꯛ ꯃꯈꯥ ꯂꯝꯖꯥꯎꯗ ꯅꯨꯡꯉꯥꯏꯅ ꯂꯧ ꯎꯗꯨꯅ ꯂꯩꯔꯨꯁꯤ, ꯃꯗꯨꯅ ꯍꯦꯟꯅ ꯐꯒꯅꯤ꯫" ꯑꯁꯨꯝꯅ ꯃꯈꯣꯏ ꯑꯅꯤ ꯋꯥꯔꯤ ꯁꯥꯃꯤꯟꯅꯩ꯫ ꯇꯥꯟꯖꯥ ꯑꯗꯨꯗ ꯍꯅꯨꯕꯤ ꯑꯃꯁꯨ ꯄꯨꯈ꯭ꯔꯤꯗ ꯏꯔꯨꯖꯕ ꯍꯦꯛ ꯎꯔꯦ꯫ ꯀ꯭ꯋꯥꯛ ꯑꯉꯧꯕ ꯑꯗꯨꯅ ꯍꯥꯏꯔꯛꯏ, "ꯏꯇꯥꯎ, ꯀ꯭ꯋꯥꯛ ꯑꯃꯨꯕ ꯅꯪ ꯆꯠꯂꯣ, ꯑꯥꯗꯒꯤ ꯍꯅꯨꯕꯤ ꯑꯁꯤꯒꯤ ꯆꯥꯛ ꯃꯄꯥꯟꯗ ꯊꯥꯗꯣꯔꯛꯄꯗꯣ ꯉꯥꯏꯗꯨꯅ ꯂꯩꯔꯒ ꯆꯥꯛ ꯈꯔ ꯂꯥꯛꯂꯨꯁꯣ꯫ ꯑꯗꯨꯒ ꯑꯩꯈꯣꯏ ꯑꯅꯤ ꯈꯔ ꯈꯔ ꯆꯥꯃꯤꯟꯅꯁꯤ꯫" ꯑꯗꯨꯗꯒꯤ ꯀ꯭ꯋꯥꯛ ꯑꯃꯨꯕꯗꯣ ꯆꯠꯈ꯭ꯔꯦ꯫ ꯀ꯭ꯋꯥꯛ ꯄꯥꯏꯔꯛꯄ ꯎꯕꯗ ꯍꯅꯨꯕꯤ ꯑꯗꯨꯅ ꯃꯁꯨ ꯃꯆꯥꯁꯤꯡꯗ ꯍꯥꯏꯔꯛꯏ, "ꯍꯥꯏ ꯏꯁꯨꯁꯥ, ꯀ꯭ꯋꯥꯛ ꯂꯥꯛꯏ, ꯆꯩ ꯄꯥꯏꯗꯨꯅ ꯉꯥꯛꯎ!" ꯍꯅꯨꯕꯤꯒꯤ ꯆꯥꯛꯇꯣ ꯃꯁꯨꯁꯤꯡꯅ ꯆꯩ ꯄꯥꯏꯗꯨꯅ ꯉꯥꯛꯇꯨꯅ ꯂꯩꯕꯗꯒꯤ ꯀ꯭ꯋꯥꯛ ꯑꯃꯨꯕꯗꯣ ꯆꯥꯛ ꯂꯥꯛꯄ ꯉꯝꯗꯗꯨꯅ ꯍꯜꯂꯛꯂꯦ꯫ ꯃꯗꯣ ꯎꯕꯗ ꯀ꯭ꯋꯥꯛ ꯑꯉꯧꯕꯗꯨꯅ ꯍꯪꯉꯤ, "ꯏꯇꯥꯎ, ꯆꯥꯛꯇꯤ ꯀꯗꯥꯏ?" ꯀ꯭ꯋꯥꯛ ꯑꯃꯨꯕꯗꯨꯅ ꯍꯥꯏꯔꯛꯏ, "ꯏꯇꯥꯎ, ꯆꯥꯛꯇꯤ ꯆꯩ ꯄꯥꯏꯗꯨꯅ ꯁꯪꯗꯨꯅ ꯂꯩꯕꯗꯒꯤ ꯑꯩ ꯆꯥꯛ ꯂꯥꯛꯄ ꯉꯝꯗ꯭ꯔꯦ꯫" ꯋꯥꯗꯣ ꯇꯥꯔꯕꯗ ꯀ꯭ꯋꯥꯛ ꯑꯉꯧꯕꯗꯨꯅ ꯍꯥꯏꯔꯛꯏ, "ꯏꯇꯥꯎ, ꯑꯩ ꯆꯠꯂꯒ ꯂꯥꯛꯂꯨꯒꯦ꯫ ꯆꯩ ꯑꯃꯈꯛ ꯄꯥꯏꯕꯗꯨꯕꯨ ꯀꯔꯤꯒꯤ ꯀꯤꯔꯤꯕꯅꯣ? ꯑꯩ ꯂꯥꯛꯂꯨꯒꯦ, ꯅꯪ ꯂꯩꯔꯝꯃꯨ꯫" ꯀ꯭ꯋꯥꯛ ꯑꯉꯧꯕꯗꯣ ꯍꯅꯨꯕꯤꯒꯤ ꯆꯥꯛ ꯂꯥꯛꯄ ꯆꯠꯈ꯭ꯔꯦ꯫ ꯃꯁꯨꯁꯤꯡꯅ ꯆꯩ ꯄꯥꯏꯗꯨꯅ ꯁꯪꯂꯤꯕꯗꯣ ꯎꯔꯦ꯫ ꯃꯗꯨꯗ ꯀ꯭ꯋꯥꯛ ꯑꯉꯧꯕꯅ ꯃꯍꯥꯛ ꯆꯥꯛ ꯂꯥꯛꯄ ꯉꯝꯗ꯭ꯔꯕꯗꯤ ꯏꯀꯥꯏꯕꯅ ꯁꯤꯕ ꯇꯥꯔꯦ ꯍꯥꯏꯗꯨꯅ ꯍꯅꯨꯕꯤ ꯑꯗꯨꯅ ꯇꯨꯜꯁꯤꯕꯣꯡꯗꯣ ꯆꯟꯗꯣꯟ ꯊꯤꯟꯗꯨꯅ ꯂꯥꯏ ꯈꯨꯔꯨꯝꯂꯤꯉꯩꯗ ꯍꯅꯨꯕꯤꯒꯤ ꯂꯤꯛ ꯃꯂꯥ ꯄꯔꯦꯡ ꯑꯗꯣ ꯂꯥꯛꯂꯒ ꯃꯆꯤꯟꯗ ꯆꯦꯜꯂꯒ ꯈꯔ ꯅꯦꯝꯇꯛꯅ ꯑꯁꯨꯝ ꯄꯥꯏꯈ꯭ꯔꯒ ꯁꯣꯔꯣꯛ ꯃꯌꯥꯏꯗ ꯍꯦꯛ ꯊꯥꯗꯩ꯫ ꯃꯗꯣ ꯎꯕꯗ ꯍꯅꯨꯕꯤ ꯑꯗꯨꯅ ꯃꯁꯨꯁꯤꯡꯗ, "ꯍꯥ ꯏꯁꯨꯁꯥ, ꯀ꯭ꯋꯥꯛꯅ ꯑꯩꯒꯤ ꯃꯂꯥ ꯄꯔꯦꯡ ꯆꯦꯟꯈꯤꯗꯨꯅ ꯂꯝꯖꯥꯎꯗ ꯊꯥꯗꯈ꯭ꯔꯦ꯫ ꯈꯔ ꯇꯥꯟꯅꯔꯒ ꯈꯨꯜꯂꯛꯎ" ꯍꯥꯏꯗꯨꯅ ꯃꯁꯨ ꯆꯩ ꯄꯥꯏꯗꯨꯅ ꯍꯧꯒꯠꯇꯨꯅ ꯄ꯭ꯔꯞ ꯄ꯭ꯔꯞ ꯆꯦꯟꯈ꯭ꯔꯤꯉꯩꯗ ꯀ꯭ꯋꯥꯛ ꯑꯉꯧꯕꯗꯨꯅ ꯄꯥꯏꯁꯤꯜꯂꯛꯇꯨꯅ ꯍꯅꯨꯕꯤꯒꯤ ꯆꯥꯛ ꯑꯗꯣ ꯈꯔ ꯂꯥꯛꯇꯨꯅ ꯄꯨꯔꯛꯂꯒ ꯀ꯭ꯋꯥꯛ ꯑꯃꯨꯕ ꯑꯗꯨꯒ ꯈꯔ ꯈꯔ ꯆꯥꯃꯤꯟꯅꯔꯦ꯫ ꯃꯗꯨ ꯎꯕꯗ ꯀ꯭ꯋꯥꯛ ꯑꯃꯨꯕꯗꯨꯅ ꯍꯪꯂꯛꯏ, "ꯏꯇꯥꯎ, ꯀꯔꯝ ꯇꯧꯅ ꯆꯩ ꯃꯔꯛꯇꯒꯤ ꯆꯥꯛ ꯂꯥꯛꯄ ꯉꯝꯕꯒꯦ?" ꯀ꯭ꯋꯥꯛ ꯑꯉꯧꯕꯗꯨꯅ ꯈꯨꯝꯃꯤ, "ꯆꯩ ꯑꯃꯈꯛ ꯄꯥꯏꯕꯗꯨꯕꯨ ꯀꯔꯤꯒꯤ ꯀꯤꯔꯤꯕꯅꯣ? ꯑꯩꯈꯣꯏꯗꯤ ꯄꯣꯂꯛꯇ ꯆꯩ ꯂꯤꯁꯤꯡ ꯂꯤꯁꯤꯡ ꯄꯥꯏꯕꯒꯤ ꯃꯔꯛꯇ ꯂꯥꯛꯇꯨꯅ ꯆꯥꯕ ꯉꯝꯂꯕꯁꯦ ꯐꯥꯎꯕ ꯆꯔꯥ ꯍꯦꯟꯖꯤꯜꯂꯛꯇꯨꯅ ꯂꯝꯖꯥꯎꯗ ꯂꯧ ꯅꯤꯜꯂꯨꯔꯒꯦ ꯍꯥꯏꯗꯨꯅ ꯃꯈꯥꯔꯣꯝꯗ ꯂꯥꯛꯂꯤꯕꯁꯤꯅꯤ꯫ ꯑꯗꯨꯅ ꯅꯪꯁꯨ ꯑꯩꯒ ꯂꯣꯏꯅꯅ ꯆꯠꯃꯤꯟꯅꯔꯁꯤ꯫ ꯅꯪꯅ ꯃꯍꯥꯖꯣꯟ ꯑꯣꯏꯗꯨꯅ ꯁꯦꯟ ꯌꯥꯝꯅ ꯊꯥꯗꯗꯨꯅ ꯂꯝꯖꯥꯎꯗ ꯂꯧ ꯀꯣꯛꯂꯒ ꯂꯧ ꯌꯥꯝꯅ ꯎꯗꯨꯅ ꯅꯨꯡꯉꯥꯏꯅ ꯐꯧ ꯌꯥꯝꯅ ꯂꯣꯛꯅꯅꯕ ꯍꯣꯠꯅꯔꯨꯔꯁꯤ꯫" ꯃꯈꯥ ꯄꯥꯡꯅ ꯀ꯭ꯋꯥꯛ ꯑꯅꯤ ꯑꯗꯣ ꯑꯁꯨꯝ ꯂꯝꯖꯥꯎ ꯇꯥꯟꯅ ꯄꯥꯏꯗꯨꯅ ꯂꯥꯛꯃꯤꯟꯅꯔꯦ꯫ ꯑꯁꯨꯝ ꯄꯥꯏꯔꯛꯄꯅ ꯃꯈꯣꯏ ꯑꯅꯤ ꯂꯝꯖꯥꯎ ꯌꯧꯔꯦ꯫ ꯀ꯭ꯋꯥꯛ ꯑꯉꯧꯕꯒ ꯀ꯭ꯋꯥꯛ ꯑꯃꯨꯕꯒ ꯃꯈꯣꯏ ꯑꯅꯤ ꯆꯪꯗꯨꯅ ꯂꯝ ꯌꯥꯝꯅ ꯀꯣꯛꯂꯒ ꯂꯧꯀꯣꯜ ꯆꯥꯎꯅ ꯁꯦꯝꯗꯨꯅ ꯂꯧ ꯅꯤꯟꯕꯗꯒꯤ ꯀ꯭ꯋꯥꯛ ꯑꯉꯧꯕꯗꯣ ꯌꯥꯝꯅ ꯅꯨꯡꯉꯥꯏꯅ ꯄꯥꯜꯂꯦ꯫ ꯀ꯭ꯋꯥꯛ ꯑꯃꯨꯕꯗꯨꯁꯨ ꯀ꯭ꯋꯥꯛ ꯑꯉꯧꯕꯒꯤ ꯄꯥꯎꯇꯥꯛꯇꯒꯤ ꯃꯌꯨꯝ ꯂꯝꯗꯝ ꯀꯨꯝꯕꯤꯗ ꯂꯥꯛꯇꯨꯅ ꯑꯃꯨꯛ ꯅꯨꯡꯉꯥꯏꯅ ꯍꯥꯟꯅꯒꯨꯝ ꯂꯩꯈꯤ꯫ ꯑꯗꯨꯅ ꯄꯪꯕꯨ ꯄꯪꯂꯕꯗꯤ ꯀꯥꯟꯅꯕ ꯂꯩꯇꯦ, ꯁꯤꯡꯕ ꯇꯝꯃꯨ꯫ ꯍꯧꯖꯤꯛ ꯑꯃꯨꯛ ꯑꯅꯤꯁꯨꯕꯗ ꯑꯇꯣꯞꯄ ꯐꯨꯡꯒꯥ ꯋꯥꯔꯤ ꯃꯇꯦꯛ ꯃꯆꯥ ꯑꯃꯗꯪꯒ ꯂꯧꯈꯠꯆꯔꯤ꯫ ꯃꯁꯤ ꯑꯃꯨꯛ ꯇꯥꯃꯤꯟꯅꯔꯁꯤ꯫ ꯐꯨꯡꯒꯥ ꯋꯥꯔꯤꯒꯤ ꯃꯃꯤꯡꯅ ꯂꯝꯍꯨꯏ ꯅꯤꯡꯊꯧ ꯍꯥꯏꯕꯁꯤꯅꯤ꯫ ꯃꯇꯝ ꯑꯃꯗ ꯌꯥꯝꯅ ꯁꯤꯡꯂꯕ ꯂꯝꯍꯨꯏ ꯑꯃꯈꯛ ꯂꯩꯔꯝꯃꯤ꯫ ꯃꯄꯥꯡꯒꯜꯗꯤ ꯌꯥꯝꯅ ꯁꯣꯟꯕ ꯃꯔꯝꯅ ꯁꯥ ꯐꯥꯗꯨꯅ ꯆꯥꯕ ꯐꯥꯎꯕ ꯉꯝꯗꯔꯦ꯫ ꯑꯗꯨꯕꯨ ꯅꯣꯡꯁꯥ ꯀꯩꯅ ꯁꯖꯤ ꯁꯉꯥꯏ ꯐꯥꯗꯨꯅ ꯆꯥꯕ ꯎꯔꯒ ꯃꯍꯥꯛ ꯌꯥꯝꯅ ꯅꯨꯡꯉꯥꯏꯇ꯭ꯔꯦ꯫ ꯃꯥꯁꯨ ꯌꯥꯝꯅ ꯆꯥꯅꯤꯡꯂꯦ꯫ ꯅꯣꯡꯃꯗꯤ ꯂꯝꯍꯨꯏ ꯑꯁꯤꯅ ꯋꯥꯈꯜ ꯇꯧꯔꯛꯏ, "ꯑꯩꯅ ꯁꯥꯁꯤꯡꯒꯤ ꯅꯤꯡꯊꯧ ꯑꯣꯏꯔꯕꯗꯤ ꯆꯥꯅꯤꯡ ꯆꯥꯅꯤꯡꯕ ꯁꯥ ꯐꯥ ꯐꯥꯗꯨꯅ ꯄꯨꯔꯛꯍꯜꯂꯒ ꯆꯥꯕ ꯐꯪꯒꯅꯤꯁꯦ꯫" ꯋꯥꯈꯜ ꯑꯁꯦ ꯈꯜꯂꯗꯨꯅ ꯃꯍꯥꯛꯅ ꯁꯥꯒꯤ ꯅꯤꯡꯊꯧ ꯑꯣꯏꯅꯅꯕ ꯎꯄꯥꯏ ꯑꯃ ꯌꯦꯡꯂꯛꯏ꯫ ꯃꯍꯥꯛꯅ ꯋꯥꯈꯜ ꯑꯁꯦ ꯑꯁꯨꯝ ꯈꯜꯂꯗꯨꯅ ꯎꯃꯪ ꯑꯗꯨꯗ ꯊꯣꯔꯛꯄꯗ ꯁꯨꯅꯨꯒꯤ ꯀꯣꯝ ꯑꯃ ꯊꯦꯡꯅꯔꯝꯃꯤ꯫ ꯃꯍꯥꯛꯅ ꯑꯅꯧꯕ ꯎꯄꯥꯏ ꯑꯃ ꯐꯪꯂꯦ꯫ ꯃꯍꯥꯛꯅ ꯃꯁꯛ ꯑꯣꯟꯊꯣꯛꯅꯅꯕ ꯁꯨꯅꯨ ꯀꯣꯝ ꯑꯃ ꯂꯩꯔꯤꯕ ꯑꯗꯨꯗ ꯆꯣꯡꯊꯔꯦ꯫ ꯃꯁꯥ ꯄꯨꯝꯅꯃꯛ ꯁꯨꯅꯨꯅ ꯄꯨꯡꯉꯧ ꯉꯧꯔꯦ꯫ ꯈꯨꯗꯛꯇ ꯀꯥꯈꯠꯂꯛꯇꯨꯅ ꯃꯁꯥꯕꯨ ꯁꯥꯒꯤ ꯅꯤꯡꯊꯧ ꯑꯣꯏꯕ ꯌꯥꯒꯗ꯭ꯔꯥ ꯌꯦꯡꯕꯗ ꯌꯥꯔꯒꯅꯤ ꯈꯜꯂꯗꯨꯅ ꯅꯣꯡꯁꯥ ꯀꯩ ꯃꯌꯥꯝꯅ ꯂꯩꯔꯤꯕ ꯃꯔꯛꯇ ꯆꯪꯁꯤꯜꯂꯛꯂꯒ ꯍꯥꯏꯔꯛꯏ, "ꯑꯩ ꯑꯁꯦ ꯃꯍꯥꯗꯦꯕꯅ ꯁꯥꯁꯤꯡꯒꯤ ꯅꯤꯡꯊꯧ ꯑꯣꯏꯌꯨ ꯍꯥꯏꯗꯨꯅ ꯊꯥꯔꯛꯄꯅꯤ꯫" ꯍꯥꯏꯔꯛꯂꯤꯕ ꯋꯥꯗꯣ ꯇꯥꯕꯗ ꯎꯃꯪ ꯑꯗꯨꯗ ꯂꯩꯔꯤꯕ ꯁꯥꯁꯤꯡ ꯑꯗꯨꯅ ꯉꯛꯂꯗꯨꯅ ꯇꯨꯃꯤꯟ ꯇꯨꯃꯤꯟ ꯌꯦꯡꯅꯔꯒ ꯃꯈꯣꯏ ꯃꯁꯦꯟ ꯉꯥꯡꯅꯔꯦ, "ꯂꯥꯛꯂꯤꯕ ꯁꯥ ꯑꯁꯦ ꯑꯩꯈꯣꯏꯅ ꯃꯃꯥꯡꯗ ꯎꯃꯪ ꯑꯁꯤꯗ ꯑꯃꯨꯛꯇꯁꯨ ꯎꯈꯤꯗ꯭ꯔꯤ꯫ ꯑꯗꯨꯅ ꯃꯍꯥꯛꯅ ꯍꯥꯏꯔꯤꯕ ꯋꯥꯐꯝ ꯑꯁꯦ ꯑꯆꯨꯝꯕ ꯑꯣꯏꯒꯅꯤ꯫ ꯑꯗꯨꯅ ꯃꯍꯥꯛꯄꯨ ꯁꯥ ꯄꯨꯝꯅꯃꯛꯀꯤ ꯅꯤꯡꯊꯧ ꯍꯥꯞꯂꯁꯤ꯫" ꯑꯁꯨꯝꯅ ꯃꯌꯥꯝꯅ ꯌꯥꯅꯔꯗꯨꯅ ꯂꯝꯍꯨꯏꯗꯨꯕꯨ ꯅꯤꯡꯊꯧ ꯍꯥꯞꯈ꯭ꯔꯦ꯫ ꯂꯝꯍꯨꯏ ꯑꯗꯣ ꯅꯤꯡꯊꯧ ꯑꯣꯏꯔꯕꯅꯤꯅ ꯁꯥ ꯃꯌꯥꯝꯗ ꯊꯧꯗꯥꯔꯛꯂꯦ, "ꯏꯅꯥꯏꯁꯥ, ꯁꯖꯤ ꯁꯉꯥꯏꯒꯤ ꯁꯥꯗꯣꯡ ꯆꯥꯅꯤꯡꯏ, ꯄꯨꯔꯛꯎ!" ꯁꯥꯁꯤꯡꯅ ꯁꯖꯤ ꯁꯉꯥꯏꯒꯤ ꯁꯥꯗꯣꯡ ꯍꯦꯛꯇ ꯄꯨꯔꯛꯇꯨꯅ ꯄꯤꯖꯩ꯫ ꯑꯁꯨꯝ ꯇꯧꯅ ꯂꯝꯍꯨꯏ ꯑꯗꯨꯅ ꯆꯥꯅꯤꯡ ꯆꯥꯅꯤꯡꯕ ꯁꯥ ꯃꯈꯩ ꯆꯥꯗꯨꯅ ꯅꯨꯡꯉꯥꯏꯅ ꯂꯩꯔꯦ꯫ ꯑꯁꯨꯝꯅ ꯆꯍꯤ ꯑꯃ ꯑꯅꯤꯔꯣꯝ ꯅꯨꯡꯉꯥꯏꯅ ꯂꯩꯔꯛꯂꯕꯗ ꯅꯣꯡꯃꯗꯤ ꯎꯃꯪ ꯑꯗꯨꯗ ꯃꯍꯥꯛꯅ ꯑꯁꯨꯝ ꯀꯣꯏꯊꯣꯔꯛꯄꯗ ꯂꯝꯍꯨꯏ ꯃꯌꯥꯝ ꯑꯃ ꯅꯨꯡꯉꯥꯏꯅ ꯎꯃꯪ ꯑꯗꯨꯒꯤ ꯃꯅꯨꯡꯗ ꯂꯩꯕ ꯄꯨꯈ꯭ꯔꯤ ꯑꯃꯗ ꯏꯔꯣꯏꯗꯨꯅ ꯁꯥꯟꯅꯕꯗꯣ ꯎꯔꯨꯔꯦ꯫ ꯑꯗꯨꯒ ꯃꯈꯣꯏꯅ ꯍꯧꯅ ꯍꯧꯅ ꯈꯣꯡꯕꯗꯣ ꯇꯥꯔꯒ ꯃꯍꯥꯛ ꯇꯨꯃꯤꯟꯅ ꯂꯩꯕ ꯉꯝꯂꯛꯇ꯭ꯔꯦ꯫ ꯃꯍꯥꯛꯁꯨ ꯆꯦꯟꯁꯤꯜꯂꯗꯨꯅ ꯄꯨꯈ꯭ꯔꯤ ꯑꯗꯨꯗ ꯆꯣꯡꯊꯈ꯭ꯔꯦ, ꯑꯗꯨꯒ ꯂꯝꯍꯨꯏꯁꯤꯡꯅ ꯈꯣꯡꯕ ꯑꯗꯨꯒꯨꯝꯅ ꯃꯍꯥꯛꯁꯨ ꯈꯣꯡꯗꯨꯅ ꯌꯥꯎꯁꯤꯜꯂꯨꯔꯦ꯫ ꯃꯗꯨꯗꯒꯤ ꯃꯍꯥꯛꯀꯤ ꯃꯁꯥꯗ ꯇꯩꯔꯝꯕ ꯁꯨꯅꯨ ꯑꯉꯧꯕꯁꯤꯡ ꯑꯗꯣ ꯏꯁꯤꯡ ꯑꯗꯨꯗ ꯂꯣꯏꯅ ꯆꯥꯝꯊꯣꯛꯈ꯭ꯔꯦ꯫ ꯃꯍꯥꯛ ꯍꯧꯖꯤꯛꯇꯤ ꯂꯩꯔꯤꯕ ꯂꯝꯍꯨꯏꯁꯤꯡ ꯑꯗꯨꯒ ꯈꯦꯠꯅꯕ ꯑꯃꯠꯇ ꯂꯩꯇ꯭ꯔꯦ꯫ ꯂꯩꯔꯤꯕ ꯁꯥ ꯄꯨꯝꯅꯃꯛꯅ ꯄꯨꯡꯉꯛ ꯉꯛꯅꯈ꯭ꯔꯦ꯫ ꯃꯍꯥꯛꯀꯤ ꯊꯧꯒꯜ ꯇꯧꯔꯤꯕ ꯁꯥꯁꯤꯡ ꯑꯗꯨꯅ ꯃꯍꯥꯛꯄꯨ ꯂꯝꯍꯨꯏꯅꯤ ꯍꯥꯏꯕꯁꯦ ꯃꯌꯦꯛ ꯁꯦꯡꯅ ꯈꯪꯂꯦ꯫ ꯃꯗꯨꯗꯒꯤ ꯃꯍꯥꯛꯄꯨ ꯊꯧꯒꯜ ꯇꯧꯔꯤꯕ ꯁꯥ ꯑꯃꯗꯤ ꯎꯃꯪ ꯑꯗꯨꯗ ꯂꯩꯔꯤꯕ ꯁꯥ ꯃꯌꯥꯝ ꯑꯗꯨꯅ ꯃꯍꯥꯛ ꯑꯁꯦ ꯂꯝꯍꯨꯏꯅꯤ, ꯑꯁꯦꯡꯕ ꯅꯤꯡꯊꯧ ꯅꯠꯇꯦ ꯍꯥꯏꯕꯗꯣ ꯈꯪꯂꯛꯄꯗꯒꯤ ꯃꯍꯥꯛꯄꯨ ꯐꯥꯔꯦ, ꯑꯗꯨꯒ ꯃꯍꯥꯛꯀꯤ ꯃꯃꯩꯒ ꯃꯇꯨꯒ ꯂꯣꯏꯅ ꯐꯣꯏꯗꯠꯂꯒ ꯊꯥꯗꯣꯛꯈ꯭ꯔꯦ꯫ ꯑꯁꯨꯝ ꯇꯧꯅ ꯂꯝꯍꯨꯏꯒꯤ ꯅꯝꯊꯥꯛ ꯑꯗꯣ ꯈꯪꯈꯤꯕꯗꯒꯤ ꯃꯇꯨꯡꯗꯒꯤꯗꯤ ꯃꯍꯥꯛ ꯁꯥ ꯆꯥꯕ ꯑꯃꯠꯇ ꯐꯪꯈꯤꯗ꯭ꯔꯦ꯫ ꯖꯥꯠ ꯖꯥꯠꯀꯤ ꯍꯩꯅꯕꯤ ꯍꯥꯏꯕꯁꯦ ꯊꯥꯗꯣꯛꯄ ꯍꯦꯛ ꯉꯝꯕ ꯅꯠꯇꯦ꯫